ꯆꯥꯟꯗꯦꯜ ꯗꯤꯁꯇ꯭ꯔꯤꯛꯀꯤ ꯃꯅꯨꯡ ꯆꯟꯕ ꯄꯂꯦꯜꯒꯤ ꯅꯥꯔꯨꯝꯕꯤ ꯂꯩꯔꯥꯝ ꯚꯤꯂꯦꯖꯇꯒꯤ ꯃꯤꯁꯇ꯭ꯔꯦꯁ ꯂꯨꯁꯤ ꯃꯔꯦꯝ ꯑꯄꯣꯛꯄ ꯊꯧꯈꯥꯜ ꯃꯔꯦꯝ ꯃꯤꯁꯤꯒꯤ ꯃꯥꯌꯣꯛꯇ ꯗ ꯌꯨꯅꯥꯏꯇꯦꯗ ꯅꯥꯒꯥ ꯀꯥꯎꯟꯁꯤꯜ, UNCꯅ ꯉꯁꯤ ꯑꯌꯨꯛ ꯄꯨꯡ 6ꯇꯒꯤ ꯅꯨꯃꯤꯗꯥꯡ ꯋꯥꯏꯔꯝ ꯄꯨꯡ 6 ꯐꯥꯎꯕ ꯂꯝꯗꯝ ꯑꯁꯤꯒꯤ ꯅꯥꯒꯥ ꯇꯥꯕ ꯃꯐꯝꯁꯤꯡꯗ ꯀꯧꯈꯤꯕ ꯄꯨꯡ 12ꯒꯤ ꯇꯣꯇꯦꯜ ꯕꯟ ꯆꯠꯊꯔꯤ꯫ ꯑꯗꯨꯝ ꯑꯣꯏꯅꯃꯛ, ꯄꯥꯝꯗꯕ ꯊꯧꯗꯣꯛꯁꯤꯡ ꯊꯣꯛꯄ ꯂꯩꯇ꯭ꯔꯤ꯫ ꯁꯦꯀ꯭ꯌꯨꯔꯤꯇꯤꯒꯤ ꯐꯣꯔꯁꯀꯤ ꯀꯥꯡꯕꯨꯅꯁꯨ ꯆꯦꯛꯁꯤꯟ ꯊꯧꯔꯥꯡꯁꯤꯡ ꯀꯟꯅ ꯂꯧꯈꯠꯂꯤ꯫ ꯄꯨꯡ 12ꯒꯤ ꯇꯣꯇꯦꯜ ꯕꯟ ꯃꯅꯨꯡꯗ ꯅꯣꯅꯦ ꯑꯃꯗꯤ ꯇꯃꯦꯡꯂꯣꯡ ꯍꯦꯗꯀ꯭ꯋꯥꯔꯇꯔꯗ ꯗꯨꯀꯥꯟꯁꯤꯡ, ꯁ꯭ꯀꯨꯜ, ꯀꯣꯂꯦꯖ ꯑꯃꯗꯤ ꯂꯅꯥꯏ ꯑꯃꯗꯤ ꯂꯩꯉꯥꯛꯀꯤ ꯂꯣꯏꯁꯪꯁꯤꯡ ꯊꯣꯡ ꯂꯣꯟꯈꯤ꯫ ꯅꯦꯁꯅꯦꯜ ꯍꯥꯏꯋꯦ ꯅꯝꯕꯔ 37 ꯏꯝꯐꯥꯜ ꯖꯤꯔꯤꯕꯥꯝ ꯂꯝꯕꯤ ꯄꯔꯤꯡꯗ ꯒꯥꯔꯤꯁꯤꯡ ꯆꯦꯟꯅꯈꯤꯗꯦ꯫ ꯎꯈ꯭ꯔꯨꯜ ꯑꯃꯗꯤ ꯁꯦꯅꯥꯄꯇꯤ ꯗꯤꯁꯇ꯭ꯔꯤꯛꯇꯁꯨ ꯄꯨꯡ 12ꯒꯤ ꯇꯣꯇꯦꯜ ꯕꯟꯅ ꯃꯔꯝ ꯑꯣꯏꯔꯒ ꯗꯨꯀꯥꯟꯁꯤꯡ ꯂꯣꯟꯈꯤ ꯑꯃꯗꯤ ꯒꯥꯔꯤꯁꯤꯡ ꯆꯦꯟꯅꯈꯤꯗꯦ꯫ ꯅꯥꯀꯜ ꯑꯃꯔꯣꯝꯗ, Committee on Tribal Unity Sadar Hills ꯀꯥꯡꯄꯣꯛꯄꯤꯅ ꯉꯔꯥꯡ ꯑꯍꯤꯡ ꯅꯣꯡꯌꯥꯏꯗꯒꯤ ꯅꯦꯁꯅꯦꯜ ꯍꯥꯏꯋꯦ ꯅꯝꯕꯔ 2 ꯏꯝꯐꯥꯜ ꯗꯤꯃꯥꯄꯨꯔ ꯂꯝꯕꯤ ꯄꯔꯤꯡꯗ ꯆꯠꯊꯔꯛꯈꯤꯕ ꯄꯨꯡ 72ꯒꯤ ꯇꯣꯇꯦꯜ ꯁꯠꯗꯥꯎꯟꯁꯤ ꯃꯄꯨꯡ ꯐꯥꯅ ꯆꯠꯊꯔꯤ꯫ ꯄꯨꯡ 72ꯒꯤ ꯇꯣꯇꯦꯜ ꯁꯠꯗꯥꯎꯟꯅ ꯃꯔꯝ ꯑꯣꯏꯔꯒ ꯂꯝꯕꯤ ꯄꯔꯤꯡ ꯑꯁꯤꯗꯒꯤ ꯃꯈꯜ ꯑꯃꯠꯇꯒꯤ ꯒꯥꯔꯤꯁꯤꯡ ꯆꯦꯟꯅꯈꯤꯗꯦ꯫ ꯗꯨꯀꯥꯟꯁꯤꯡ ꯂꯣꯟꯅꯈꯤ, ꯀꯩꯊꯦꯜ ꯀꯥꯅꯈꯤꯗꯦ, ꯂꯅꯥꯏ ꯑꯃꯗꯤ ꯂꯩꯉꯥꯛꯀꯤ ꯂꯣꯏꯁꯪꯁꯤꯡꯁꯨ ꯊꯣꯡ ꯂꯣꯟꯈꯤ꯫ ꯑꯗꯨꯝ ꯑꯣꯏꯅꯃꯛ, ꯃꯦꯗꯤꯀꯦꯜ ꯁꯔꯚꯤꯁ ꯈꯛꯇꯃꯛ ꯀꯣꯝꯊꯣꯛꯈꯤ꯫ ꯃꯤꯐꯝ ꯑꯗꯨꯅ ꯊꯥ ꯑꯁꯤꯒꯤ 18ꯗꯒꯤ ꯕꯤꯖꯤꯅꯦꯁ ꯏꯁꯇꯥꯕ꯭ꯂꯤꯁꯃꯦꯟꯠꯁꯤꯡ ꯑꯃꯗꯤ ꯄ꯭ꯔꯥꯏꯚꯦꯠ ꯚꯦꯍꯤꯀꯜꯁꯤꯡ ꯑꯌꯨꯛ ꯄꯨꯡ 6ꯇꯒꯤ ꯅꯨꯃꯤꯠ ꯌꯨꯡꯕ ꯄꯨꯡ 12 ꯐꯥꯎꯕ ꯂꯝꯕꯤ ꯄꯔꯤꯡ ꯑꯁꯤꯗ ꯆꯠꯍꯟꯕ ꯑꯃꯗꯤ ꯂꯩꯉꯥꯛꯀꯤ ꯑꯃꯗꯤ ꯂꯅꯥꯏ ꯃꯍꯩꯂꯣꯏꯁꯤꯡ ꯃꯈꯥ ꯇꯥꯕ ꯅꯣꯇꯤꯁ ꯑꯃ ꯊꯣꯛꯇ꯭ꯔꯤꯕ ꯐꯥꯎꯕ ꯊꯤꯡꯕ ꯍꯥꯏꯅꯁꯨ ꯋꯥꯔꯦꯞ ꯂꯧꯔꯦ ꯍꯥꯏꯈꯤꯕꯅꯤ꯫ The Committee on Tribal Unity, CoTU, Kangpokpi District, we resolve to declare 72 hours total shutdown from midnight of 16 July 2023.